ꯑꯩꯒꯤ ꯃꯤꯡꯗꯤ ꯂꯤꯡꯆꯨꯏ ꯀꯧꯏ꯫ ꯑꯩꯒꯤ ꯃꯤꯡ ꯅꯥꯎꯕ ꯏꯝꯐꯥꯜꯗꯅꯦ ꯂꯥꯛꯇ ꯂꯥꯛꯑꯣ ꯑꯩ ꯈꯪꯗꯕ ꯀꯅꯥꯝꯇ ꯂꯩꯔꯣꯏ꯫ ꯑꯩꯁꯨ ꯁꯤꯒꯤ ꯈꯨꯡꯒꯪꯁꯤꯗ ꯂꯩꯗꯣꯔꯁꯤꯗꯤ꯫ ꯌꯥꯎꯪ ꯏꯟꯗꯣꯏꯔꯣ ꯍꯥꯏꯁꯦ? ꯏꯀꯥꯏꯔꯣꯏꯗ꯭ꯔꯣ ꯅꯪ? ꯏꯀꯥꯏꯗꯦ꯫ ꯏꯃꯥ, ꯑꯩꯈꯣꯏ ꯄꯆꯥ ꯍꯜꯂꯛꯈꯤꯔꯣꯏꯗ꯭ꯔꯣ? ꯅꯣꯏ ꯄꯆꯥ ꯍꯜꯂꯛꯑꯅꯤꯌꯦ, ꯂꯥꯛꯑꯣ ꯆꯪꯉꯁꯤ ꯂꯥꯛꯑꯣ꯫ ꯑꯗꯨꯕꯨ ꯏꯇꯥꯎ, ꯅꯪ ꯂꯥꯟꯐꯝꯁꯤꯗꯗꯤ ꯂꯥꯛꯀꯅꯣ꯫ ꯅꯪ ꯆꯠꯈ꯭ꯔꯣ ꯏꯇꯥꯎ, ꯅꯪ ꯆꯠꯈ꯭ꯔꯣ ꯏꯇꯥꯎ꯫ ꯑꯩꯈꯣꯏꯅ ꯇꯧꯗꯣꯏꯁꯦ ꯀꯩꯅꯣ? ꯅꯪꯕꯨ ꯀꯔꯤꯒꯤ ꯅꯨꯄꯤ ꯑꯣꯏꯅ ꯄꯣꯛꯑꯝꯃꯤꯕꯅꯣ? ꯂꯥꯟꯒꯤ ꯃꯍꯩꯁꯤꯕꯨ ꯅꯨꯄꯤ ꯑꯣꯏꯕꯁꯤꯡꯅ ꯁꯥꯟꯅꯄꯣꯠ ꯑꯣꯏꯅ ꯈꯟꯕꯁꯤꯔꯣ? ꯂꯃꯟꯕꯨ